ꯃꯌꯥꯝ, ꯉꯁꯤ ꯑꯃꯨꯛ ꯃꯃꯥꯒꯤ ꯃꯨꯛꯕꯥꯡ ꯑꯃ ꯄꯨꯗꯨꯅ ꯂꯥꯛꯑꯦꯀꯣ, ꯑꯅꯧꯕ ꯚꯤꯗꯤꯑꯣꯅꯤ꯫ ꯑꯗꯣ ꯃꯊꯦꯜ ꯏꯌꯥꯝ ꯌꯥꯝꯗꯕꯤꯗ, ꯑꯗꯣ ꯀꯩꯅꯣ ꯑꯃ ꯁꯦꯝꯃꯒꯦ, ꯚꯤꯗꯤꯑꯣ ꯑꯃ ꯁꯦꯝꯃꯒꯦ ꯇꯧꯔꯦ ꯃꯌꯥꯝ꯫ ꯑꯗꯣ ꯃꯊꯦꯜꯁꯦ ꯀꯔꯤ ꯀꯔꯤꯅꯣ ꯍꯥꯏꯕꯗꯨꯗꯤ ꯃꯃꯥ ꯑꯗꯨꯝ ꯍꯥꯏꯔꯛꯑꯅꯦꯕꯀꯣ꯫ ꯑꯗꯣ ꯃꯃꯥ, ꯀꯩ ꯀꯩꯅꯣ ꯃꯊꯦꯜꯁꯦ ꯅꯪ ꯆꯥꯅꯕ ꯇꯧꯔꯤꯁꯦ? ꯉꯁꯤꯒꯤ ꯃꯊꯦꯜꯁꯦ ꯏꯌꯥꯝ ꯌꯥꯝꯗꯦ꯫ ꯉꯥꯁꯤꯡ ꯑꯃ ꯊꯣꯡꯖꯔꯦ꯫ ꯉꯥꯁꯤꯡ ꯍꯥꯏꯗꯤ ꯔꯧ꯫ ꯕꯗꯥꯝ ꯑꯉꯧꯕ ꯑꯃ ꯌꯥꯎꯖꯔꯦ꯫ ꯌꯦꯔꯨꯝ ꯄ꯭ꯂꯦꯠ ꯑꯃ ꯇꯧꯖꯔꯦ꯫ ꯌꯦꯔꯨꯝ ꯇꯪꯈꯥꯏ ꯇꯧꯅ꯫ ꯂꯩꯔꯦ꯫ ꯑꯗꯨꯗꯒꯤꯗꯤ ꯃꯪꯒꯜꯒ ꯕꯣꯔꯥꯒ ꯑꯃꯅꯤ ꯑꯃ ꯂꯩꯔꯦ꯫ ꯑꯗꯒꯤ ꯍꯋꯥꯏꯖꯥꯠ ꯑꯃ ꯂꯩꯔꯦ, ꯑꯃꯦꯠꯄ, ꯇꯤꯜꯍꯧ ꯂꯩꯔꯦ, ꯎ ꯃꯣꯔꯣꯛ ꯂꯩꯔꯦ꯫ ꯉꯁꯤꯗꯤ ꯃꯌꯥꯝꯁꯦ ꯏꯆꯝ ꯆꯝꯅ, ꯏꯆꯝ ꯆꯝꯅ ꯃꯆꯥ ꯑꯃꯇꯪ ꯆꯥꯅꯕ ꯍꯧꯖꯔꯒꯦ꯫ ꯆꯥ, ꯆꯥ꯫ ꯑꯗꯣ ꯃꯌꯥꯝ, ꯃꯃꯥꯒꯤ ꯃꯊꯦꯜ ꯏꯆꯥꯝ ꯆꯥꯝꯗꯕꯤꯗ ꯃꯥ ꯆꯥꯗꯤ ꯇꯧꯖꯔꯦꯕꯀꯣ꯫ ꯃꯃꯥ ꯆꯥꯕ ꯍꯧꯖꯔꯒꯦ ꯃꯌꯥꯝ ꯍꯥꯏꯔꯝ꯫ ꯆꯥꯕ ꯍꯧꯖꯔꯒꯦ꯫ ꯆꯥꯎ, ꯆꯥꯎ꯫ ꯃꯌꯥꯝ, ꯁꯤꯅ ꯔꯧ ꯊꯣꯡꯕꯅꯦꯕꯀꯣ꯫ ꯑꯩꯈꯣꯏꯅ ꯔꯧ ꯍꯥꯏꯔꯦ꯫ ꯀꯁꯥꯔ, ꯑꯩꯈꯣꯏ ꯀꯩꯅꯣ, ꯑꯩꯈꯣꯏ ꯖꯥꯔꯤꯕꯣꯟꯗꯁꯨ ꯔꯧ ꯍꯥꯏꯌꯦꯕ꯫ ꯃꯅꯣ, ꯀꯩꯅꯣ ꯄꯨꯔꯛꯏꯁꯦ? ꯑꯗꯨꯗꯒꯤ ꯃꯅꯤꯄꯨꯔ ꯀꯥꯡꯕꯨꯅ ꯑꯩꯈꯣꯏꯒꯤ ꯉꯥꯁꯤꯡ ꯍꯥꯏꯌꯦꯕꯀꯣ꯫ ꯆꯥꯕ ꯍꯧꯖꯔꯒꯦ꯫ ꯆꯥ, ꯆꯥ꯫ ꯍꯥꯎꯕ꯭ꯔꯥ? ꯍꯥꯎ, ꯍꯥꯎ꯫ ꯍꯥꯎ꯫ ꯃꯆꯨ ꯅꯨꯄꯥꯅ ꯅꯣꯏꯁꯦ꯫ ꯆꯥꯛ ꯆꯥꯗꯕ ꯑꯩꯁꯨ ꯅꯨꯄꯥꯅꯤ ꯅꯣꯛꯆꯔꯦ꯫ ꯑꯩ ꯆꯥꯏꯌꯦ, ꯅꯅꯥꯎꯅꯤ ꯆꯥꯗꯣꯏꯁꯦ꯫ ꯎꯠꯂꯧꯔꯥ ꯅꯉꯣꯟꯗ? ꯃꯥꯗꯤ ꯍꯥꯃꯦꯡ ꯊꯣꯡ ꯆꯥꯔꯦ꯫ ꯑꯗꯣ ꯑꯩꯅꯁꯨ ꯌꯥꯝ ꯐꯖꯅ ꯍꯥꯃꯦꯡ ꯊꯣꯡꯉꯒ ꯚꯤꯗꯤꯑꯣ ꯀꯥꯞꯄ ꯅꯪꯍꯧꯗ꯭ꯔꯦ꯫ ꯑꯝꯇ ꯀꯦꯃꯦꯔꯥ ꯄꯤꯌꯨ ꯍꯥꯏꯔꯦ ꯃꯣꯏꯅ ꯃꯣꯕꯥꯏꯜ ꯁꯥꯟꯅꯕꯗ꯫ ꯍꯥꯎꯕ꯭ꯔꯥ? ꯌꯥꯝ ꯍꯥꯎꯕꯁꯨ ꯍꯥꯎꯔꯦ꯫ ꯑꯗꯣ ꯉꯁꯤꯒꯤ ꯃꯨꯛꯕꯥꯡꯁꯦ ꯃꯊꯦꯜ ꯏꯌꯥꯝ ꯌꯥꯝꯗꯕꯤꯗꯅꯦꯕ꯫ ꯀꯩꯅꯣꯗꯣ, ꯃꯃꯥ? ꯀꯩ ꯃꯅꯥꯅꯣ? ꯍꯥ? ꯍꯥ? ꯂꯩꯈꯃꯥꯟ ꯃꯅꯥ ꯆꯥꯔꯤꯅꯤ꯫ ꯂꯩꯈꯃꯥꯟ ꯃꯅꯥ꯫ ꯆꯤꯅꯤ ꯑꯉꯥꯡꯕ ꯂꯩꯍꯧꯔꯤꯕꯣ? ꯂꯩꯕꯅꯤ꯫ ꯑꯗꯣ ꯆꯤꯅꯤ ꯑꯉꯥꯡꯕꯒ, ꯏꯅꯦ ꯆꯥꯅ ꯍꯥꯏꯕ ꯆꯤꯅꯤ ꯑꯉꯥꯡꯕꯒ ꯂꯩꯈꯃꯥꯟꯒ ꯊꯛꯑꯒ ꯑꯩꯈꯣꯏꯒꯤ ꯃꯄꯥꯟ ꯊꯣꯛꯄ ꯌꯥꯗꯕꯗꯣ꯫ ꯃꯄꯥꯟ ꯊꯣꯛꯄ ꯌꯥꯗꯕꯗꯣ꯫ ꯍꯤꯗꯥꯛꯅꯤ, ꯍꯤꯗꯥꯛ ꯆꯥꯔꯤꯁꯦ ꯃꯄꯥꯟ ꯊꯣꯛ ꯃꯌꯥꯝꯕꯨ ꯑꯩꯅ ꯍꯤꯗꯥꯛ ꯑꯝꯇꯪ ꯇꯥꯛꯆꯔꯤ꯫ ꯃꯄꯥꯟ ꯊꯣꯛꯄ ꯌꯥꯗ꯭ꯔꯒꯗꯤ ꯂꯩꯈꯃꯥꯟꯁꯦ ꯈꯔꯒ, ꯆꯤꯅꯤ ꯑꯉꯥꯡ ꯈꯔꯒ ꯃꯨꯟꯅ ꯐꯨꯠꯄꯤꯔꯒ ꯅꯣꯡꯃꯒꯤ ꯑꯅꯤꯔꯛꯇꯪ ꯑꯅꯤꯔꯛꯇꯪ ꯊꯛꯎ꯫ ꯏꯁꯤꯡ ꯈꯥꯏꯕ ꯌꯥꯝꯅ ꯅꯨꯡꯉꯥꯏꯕꯅꯤ꯫ ꯑꯩꯈꯣꯏꯒꯤ ꯅꯨꯡꯁꯥ ꯁꯥꯕ ꯃꯇꯝꯗ ꯃꯄꯥꯟ ꯊꯣꯛꯄ ꯌꯥꯗꯕ, ꯑꯗꯒꯤ ꯂꯩꯇ꯭ꯔꯅꯦ, ꯃꯌꯨꯡ ꯍꯥꯟꯕ ꯈꯤꯇꯪ ꯄ꯭ꯔꯣꯕ꯭ꯂꯦꯝ ꯑꯣꯏꯕꯁꯤꯡꯗꯣ ꯃꯄꯥꯟ ꯊꯣꯛꯄꯗ꯫ ꯑꯗꯣ ꯆꯤꯅꯤ ꯑꯉꯥꯡꯕꯗ ꯀꯃꯥꯏꯅ ꯂꯣꯜꯂꯒ? ꯆꯤꯅꯤ ꯑꯉꯥꯡꯕꯒ ꯂꯩꯈꯃꯥꯟꯒ꯫ ꯆꯤꯅꯤ ꯑꯉꯥꯡꯕꯒ ꯂꯩꯈꯃꯥꯟꯁꯤꯒ ꯂꯣꯜꯂꯒ꯫ ꯄꯨꯟꯅ ꯂꯣꯜꯂꯒ ꯊꯛꯇꯣꯏꯕ꯫ ꯆꯤꯛꯅ ꯆꯥꯔꯁꯨ ꯑꯗꯨꯝ ꯌꯥꯏ꯫ ꯃꯍꯤ ꯑꯣꯏꯅ, ꯂꯤꯀ꯭ꯋꯤꯗ ꯑꯣꯏꯅ꯫ ꯆꯤꯅꯤꯗꯨꯗꯤ ꯂꯣꯜꯂꯒ ꯃꯍꯤ ꯑꯣꯏꯒꯗ꯭ꯔꯣ? ꯅꯪꯁꯤꯟꯈ꯭ꯔꯅꯤ ꯄꯨꯝꯅꯃꯛ? ꯃꯥꯗꯤ ꯏꯁꯤꯡꯗ ꯑꯗꯨ ꯀꯩꯅꯣꯅꯦ, ꯂꯩꯈꯃꯥꯟꯁꯦ ꯍꯥꯟꯅ ꯐꯨꯠꯂꯅꯤꯗꯅ, ꯆꯤꯅꯤ ꯑꯉꯥꯡꯕꯁꯦ ꯑꯗꯨꯝ ꯅꯩꯁꯜꯂꯒ ꯑꯗꯨꯝ ꯌꯥꯔꯦꯕ, ꯒꯣꯕꯤꯅꯕ꯫ क्या है वो? ꯍꯥꯎꯕ꯭ꯔꯥ? ꯄꯥꯎꯗꯔ ꯑꯣꯏꯔꯒꯅꯦ, ꯆꯤꯅꯤ ꯆꯥ, ꯆꯥ꯫ ꯆꯤꯅꯤ ꯍꯥꯞꯇꯣꯏꯕ? ꯐꯖꯅ ꯃꯤꯛꯁ ꯇꯧꯔꯅꯤꯍꯦ꯫ ꯃꯨꯛꯕꯥꯡ, ꯃꯨꯛꯕꯥꯡ ꯍꯥꯏꯅ꯫ ꯑꯗꯨꯅ ꯑꯍꯥꯕꯤ ꯆꯥꯗꯦꯅ, ꯑꯗꯨꯗꯤ ꯀꯩꯅꯣ? ꯑꯩ ꯆꯠꯈ꯭ꯔ ꯃꯇꯨꯡ ꯅꯊꯣꯟꯅ ꯀꯦꯃꯦꯔꯥꯁꯦ ꯅꯃꯥꯡꯗ ꯈꯤꯜꯂ ꯆꯥꯎ꯫ ꯌꯦꯔꯨꯝꯁꯦ ꯑꯃꯃꯝ ꯍꯨꯛꯆꯜꯂꯣ꯫ ꯌꯦꯔꯨꯝꯁꯦ ꯑꯃꯨꯛ ꯑꯃꯨꯛꯇ ꯍꯨꯛꯆꯜꯂꯣ꯫ ꯍꯥꯏꯕꯣꯡ ꯍꯥꯏꯕꯣꯡꯗꯤ ꯀꯩꯁꯨꯝ ꯀꯥꯏꯗꯦ꯫ ꯉꯥꯗꯣ ꯆꯤꯎ ꯊꯥꯡꯒꯠꯂꯒ꯫ ꯉꯥꯁꯦ ꯉꯝꯃꯤ ꯉꯝꯃꯦ꯫ ꯆꯤꯛꯄ꯫ ꯃꯃꯩ ꯑꯣꯏꯅ ꯆꯥꯅꯤꯡꯉꯦ, ꯃꯃꯩ ꯑꯣꯏꯅ ꯄꯨꯖꯔꯦ꯫ ꯃꯥꯅ ꯃꯇꯨꯝ ꯆꯥꯅꯤꯡꯗꯦ, ꯃꯀꯣꯛ ꯈꯔ ꯆꯥ, ꯃꯃꯩ ꯈꯔ ꯆꯥ꯫ ꯃꯥ ꯆꯥꯕꯁꯤ ꯎꯔ ꯇꯤꯟ ꯇꯥꯔꯦ꯫ ꯆꯥꯛꯈꯣꯝꯁꯦ ꯆꯥꯎꯕ ꯑꯗꯨꯒ꯫ ꯑꯁꯤꯅ ꯍꯋꯥꯏꯖꯥꯔꯅꯦꯕ, ꯕꯥꯃꯣꯟꯅ ꯂꯣꯟꯕ꯫ ꯑꯁꯤ ꯍꯋꯥꯏꯖꯥꯔꯁꯦ ꯍꯥꯎꯕ꯭ꯔꯣ? ꯍꯥꯎꯋꯦ꯫ ꯃꯅꯝ ꯈꯔ ꯀꯟꯕ ꯈꯣꯠꯄ ꯑꯗꯨꯗꯤ ꯂꯩꯇꯦꯀꯣ? ꯅꯍꯥꯟꯒꯤ ꯑꯗꯨꯃꯥꯏꯅ꯫ क्या रे? क्या कर रहे हो यार? ꯆꯤꯅꯤꯗꯣ ꯍꯥꯞꯆꯤꯜꯂꯗꯤ ꯊꯨꯝꯒꯅꯤ ꯑꯃꯨꯛ ꯆꯥ ꯍꯥꯎꯔꯣꯏ꯫ ꯕꯗꯥꯝꯅꯤꯅꯦ꯫ ꯑꯩ ꯈꯤꯇꯪ ꯆꯥꯎꯒꯦ, ꯚꯤꯗꯤꯑꯣ ꯅꯝ ꯅꯝ ꯆꯥꯅꯤꯡꯉꯦ꯫ ꯍꯥꯎꯔꯦ꯫ ꯁꯔꯛꯁꯤ ꯑꯃꯅ ꯑꯍꯥꯕꯤ ꯁꯨꯔꯤ ꯇꯧꯏ꯫ ꯌꯦꯡꯉꯨ ꯑꯝꯇ꯫ ꯀꯩ ꯄꯣꯠꯅꯣ ꯁꯨꯔꯤꯗꯣ? ꯁꯤ ꯀꯩꯗꯩꯅꯣ ꯅꯪ? ꯑꯍꯥꯕꯤ ꯁꯨꯔꯤꯔꯣ? ꯑꯍꯥꯕꯤ ꯁꯨꯔꯤ꯫ ꯀꯩꯅꯣ? ꯆꯔꯛꯁꯦ ꯑꯍꯥꯕꯤ ꯑꯃꯨꯛ ꯁꯨ ꯂꯩꯔꯝꯃꯦ꯫ ꯑꯣ, ꯋꯥꯡ ꯇꯧꯔꯦ ꯀꯩꯅꯣꯗ꯫ ꯑꯍꯥꯕꯤ ꯑꯃꯨꯛ ꯁꯨꯔꯝꯃꯤ ꯆꯔꯛꯁꯤꯒ꯫ ꯑꯣꯕꯁꯇꯥ ꯑꯣꯏꯔꯦ ꯑꯩꯈꯣꯏ ꯍꯌꯦꯡ ꯆꯠꯄꯒꯤ꯫ ꯑꯌꯥꯝꯕꯁꯦ ꯑꯝꯇ ꯐꯣꯇꯣ ꯅꯝꯕꯤꯌꯨꯅꯦ꯫ ꯐꯨꯔꯤꯠꯀ ꯌꯥꯎꯗꯦ꯫ ꯐꯨꯔꯤꯠ ꯌꯥꯎꯗꯦ, ꯅꯝꯃꯨꯅꯨ꯫ ꯃꯥꯏ ꯈꯨꯗꯥꯡꯁꯦ ꯅꯝꯕꯤꯌꯨꯅꯦ꯫ ꯃꯥꯒꯤ ꯀꯩꯅꯣ ꯁ꯭ꯇꯦꯆꯨ ꯑꯃ ꯌꯥꯎꯔꯤ꯫ ꯍꯥꯎꯔꯕ? ꯍꯥꯎ꯫ ꯃꯌꯥꯝꯁꯤ ꯂꯣꯏꯁꯤꯜꯂꯛꯄꯒꯤ ꯆꯥꯛꯈꯣꯝꯅꯤ꯫ ꯂꯣꯏꯁꯤꯜꯂꯛꯄꯒꯤ ꯆꯥꯛꯈꯣꯝꯅꯤ꯫ ꯌꯦꯔꯨꯝꯁꯨ ꯑꯅꯤ ꯈꯛꯇꯪ ꯉꯥꯏꯔꯦ, ꯌꯦꯔꯨꯝ ꯌꯦꯔꯨꯝꯁꯨ ꯑꯅꯤ ꯈꯛꯇꯪ ꯉꯥꯏꯔꯦ꯫ ꯑꯅꯤ ꯈꯛꯇꯪ ꯉꯥꯏꯔꯦ꯫ ꯃꯥꯏ ꯆꯥꯛꯈꯣꯝꯁꯤꯅꯤꯁꯦ꯫ ꯃꯣꯏꯅ ꯈꯜꯂꯝꯒꯅꯤ, ꯏꯃꯥꯁꯦ ꯏꯁꯤꯡꯒ ꯑꯃꯐꯥꯎ ꯊꯛꯇꯅ ꯆꯥꯛ ꯆꯥꯏꯌꯦꯅ꯫ ꯏꯁꯤꯡꯒ ꯈꯤꯇꯪ ꯉꯥꯡꯍꯧꯗꯅ꯫ ꯕꯦꯛꯒ꯭ꯔꯥꯎꯟꯗꯁꯨ ꯈꯤꯇꯪ ꯉꯥꯡꯍꯧꯗꯅ꯫ ꯏꯁꯤꯡꯒ ꯗꯣꯗꯣ, ꯊꯛꯇꯅ ꯆꯥꯛ ꯆꯥꯏ꯫ ꯅꯪ ꯀꯩꯅꯣ ꯁꯨꯔꯤꯗꯣ? ꯀꯣꯊꯣꯛ ꯀꯣꯊꯣꯛ ꯂꯥꯎꯕꯗ ꯑꯩ ꯀꯦꯃꯦꯔꯥꯒꯁꯦ ꯅꯤꯛꯑꯦꯅꯦ꯫ ꯑꯌꯨꯛꯇꯅ ꯑꯍꯥꯕꯤ ꯁꯨꯔꯤꯃꯦ ꯍꯥꯏꯅ꯫ ꯅꯪ ꯆꯥꯛꯇꯣ ꯍꯥꯃꯦꯡ ꯆꯥꯕ ꯂꯣꯏꯔꯒ ꯑꯃꯨꯛ ꯑꯍꯥꯕꯤ ꯁꯨꯔꯤꯕꯣꯔꯦ꯫ ꯃꯃꯥꯒꯤ ꯑꯂꯣꯏꯕ ꯀꯩꯅꯣꯔꯣ? ꯌꯦꯔꯨꯝꯔꯣ? ꯂꯣꯏ ꯆꯥꯊꯣꯛꯈ꯭ꯔꯦꯅꯦ꯫ ꯃꯌꯥꯝ, ꯃꯃꯥꯒꯤ ꯄꯨꯈꯝꯁꯦ ꯇꯦꯡꯉꯦ꯫ ꯃꯥ ꯋꯥꯔꯧꯕ ꯌꯥꯗꯦ, ꯍꯤꯟꯖꯥꯡ ꯂꯤꯛ ꯂꯤꯛ ꯆꯥꯏ꯫ ꯍꯤꯟꯖꯥꯡ ꯌꯥꯝ ꯆꯥꯎ ꯌꯥꯗꯦ ꯃꯥ, ꯀꯩꯒꯤꯅꯣ ꯈꯪꯗꯦ꯫ ꯑꯩꯈꯣꯏ ꯍꯥꯟꯅꯒꯤ ꯑꯍꯟꯁꯤꯡꯗꯤ ꯍꯤꯟꯖꯥꯡ ꯂꯤꯛ ꯂꯤꯛ ꯆꯥꯏꯗ꯫ ꯅꯠꯇ꯭ꯔꯥ? ꯃꯃꯥꯁꯦ ꯑꯩꯈꯣꯏꯒꯤ ꯍꯤꯟꯖꯥꯡꯗꯣ ꯍꯥꯎꯅ ꯊꯣꯡꯉꯒ ꯂꯤꯛ ꯂꯤꯛ ꯆꯥꯅꯦꯕ ꯆꯥꯛꯈꯨꯝ ꯆꯥꯛꯈꯨꯝ꯫ ꯃꯌꯥꯝ, ꯃꯃꯥꯁꯦ ꯃꯌꯥꯝꯅꯅꯦ ꯍꯤꯟꯖꯥꯡ ꯌꯥꯝ ꯆꯥꯗꯦ ꯑꯗꯨꯒ ꯆꯥꯕꯩ ꯋꯥꯅꯦꯕꯀꯣ꯫ ꯆꯥꯛ ꯃꯊꯛꯇꯅꯦ꯫ ꯆꯥꯛ ꯃꯊꯛꯇ ꯍꯤꯟꯖꯥꯡꯁꯦ ꯐꯝꯃꯒ ꯆꯥꯛꯈꯣꯝ ꯑꯣꯏꯅ ꯆꯥꯖꯩ꯫ ꯍꯤꯟꯖꯥꯡꯁꯦ ꯇꯣꯡꯍꯜꯂꯒ ꯆꯥꯅꯦꯕ꯫ ꯑꯃꯈꯛꯅ ꯁꯣꯝꯗ ꯑꯍꯥꯕꯤ ꯆꯥꯔꯤ꯫ ꯃꯌꯥꯝ ꯃꯃꯥꯒꯤ ꯀꯩꯅꯣꯁꯨ ꯆꯥꯕ ꯂꯣꯏꯔꯦ꯫ ꯑꯗꯨꯒꯁꯨ ꯍꯧꯖꯤꯛ ꯚꯤꯗꯤꯑꯣꯁꯨ ꯂꯣꯏꯁꯤꯟꯅꯕ ꯑꯗꯨꯝ ꯇꯧꯔꯒꯦꯕ꯫ ꯃꯥꯒꯤ ꯄꯨꯈꯝꯁꯦ ꯌꯥꯎꯔꯛꯇ꯭ꯔꯦ ꯆꯥꯛ꯫ ꯉꯁꯤꯗꯤ ꯃꯥ ꯆꯥꯛ ꯅꯣꯠꯂꯔꯣꯏ꯫ ꯀꯩꯅꯣ ꯍꯥꯏꯗꯤ ꯌꯥꯁꯜꯂꯛꯇ꯭ꯔꯦ ꯃꯥ꯫ ꯅꯨꯡꯇꯤ ꯅꯨꯡꯇꯤ ꯅꯣꯠꯄꯗꯣ ꯐꯠꯇꯦꯗ꯫ ꯃꯇꯝ ꯊꯦꯡꯉꯦ, ꯄꯨꯡ 10:30 ꯇꯥꯁꯜꯂꯛꯑꯦ꯫ ꯄꯨꯡ 10:30 ꯇꯥꯔꯦꯕ꯫ ꯑꯗꯣ ꯃꯌꯥꯝ ꯍꯥꯏꯕꯤꯔꯝꯃꯣ꯫ ꯑꯗꯣ ꯃꯌꯥꯝ, ꯑꯩ ꯉꯁꯤ ꯊꯝꯖꯔꯒꯦ ꯍꯥꯏꯔꯝꯃꯣ꯫ ꯃꯊꯪꯗꯁꯨ ꯇꯞ ꯇꯞ ꯇꯞꯅ ꯇꯞ ꯇꯞ ꯇꯞꯅ ꯇꯧꯔꯛꯀꯦ꯫ ꯃꯊꯪꯗ ꯇꯞ ꯇꯞꯅ ꯑꯃꯨꯛ ꯐꯖꯅ ꯇꯧꯖꯔꯛꯀꯦ꯫ ꯉꯁꯤꯗꯤ ꯂꯣꯏꯁꯤꯟꯖꯔꯦ꯫ ꯕꯥꯏ꯫ ꯕꯥꯏ ꯕꯥꯏ꯫ ꯍꯞꯇꯥ ꯑꯃꯗ ꯅꯣꯡꯃ ꯅꯣꯡꯃꯗꯤ ꯑꯗꯨꯝ ꯇꯧꯕ꯫ ꯍꯞꯇꯥ ꯑꯃꯗꯅꯦ ꯅꯣꯡꯃ ꯅꯣꯡꯃ꯫